ꯏꯔꯤꯁꯥꯁꯤꯡꯕꯨ ꯒꯣꯔꯃꯦꯟ ꯖꯣꯕ ꯑꯦꯛꯁꯄ꯭ꯂꯦꯅꯔ ꯏꯀꯣꯛꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯔꯃꯦꯟ ꯖꯣꯕꯀꯤ ꯑꯣꯄꯣꯔꯆꯨꯅꯤꯇꯤ ꯑꯞꯗꯦꯠ ꯑꯃ ꯄꯨꯗꯨꯅ ꯂꯥꯛꯆꯔꯤ꯫ RBI, Reserve Bank of Indiaꯒꯤ grade Bꯒꯤ ꯄꯣꯁ ꯚꯦꯀꯦꯟꯁꯤꯒꯤ ꯃꯇꯥꯡꯗ ꯗꯤꯇꯦꯜ ꯅꯣꯇꯤꯐꯤꯀꯦꯁꯟꯒꯤ ꯑꯦꯛꯁꯄ꯭ꯂꯦꯅꯦꯁꯟ ꯇꯧꯖꯔꯛꯑꯒꯦ꯫ ꯍꯥꯏꯔꯤꯕ ꯖꯣꯕ ꯚꯦꯀꯦꯟꯁꯤ ꯑꯁꯤ ꯑꯣꯐꯤꯁꯥꯔ ꯔꯦꯡꯀꯤꯡꯅꯤ, ꯑꯗꯨꯒ ꯁꯦꯂꯔꯤꯁꯨ 1 ꯂꯥꯈ ꯄ꯭ꯂꯁꯇ ꯂꯥꯛꯄ ꯈ꯭ꯋꯥꯏꯗꯒꯤ ꯆꯥꯎꯔꯕ ꯖꯣꯕ ꯃꯈꯜ ꯃꯔꯛꯇ ꯑꯃꯅꯤꯀꯣ꯫ ꯄꯦ ꯂꯦꯚꯦꯜ 10 ꯑꯣꯏꯗꯣꯏꯅꯤ꯫ RBI grade Bꯒꯤ ꯅꯣꯇꯤꯐꯤꯀꯦꯁꯟꯒꯤ detail explanation ꯇꯧꯖꯔꯛꯑꯒꯦ ꯃꯌꯥꯝ꯫ ꯑꯦꯛꯖꯥꯝꯁꯤꯁꯨ ꯁꯦꯟꯇꯔ ꯏꯝꯐꯥꯜꯗ ꯇꯥꯒꯅꯤ꯫ ꯍꯥꯏꯌꯦꯁ ꯁꯦꯂꯔꯤ ꯖꯣꯕꯅꯤꯀꯣ ꯁꯤꯁꯦ꯫ ꯑꯦꯛꯖꯥꯝ ꯊꯥꯔ ꯈꯟꯕ ꯃꯇꯝꯗ ꯈ꯭ꯋꯥꯏꯗꯒꯤ ꯁꯦꯂꯔꯤ ꯆꯥꯎꯕ ꯊꯕꯛ ꯑꯃꯅꯤ ꯁꯤꯁꯦ꯫ ꯍꯥꯏꯔꯤꯕ RBI grade Bꯒꯤ ꯁꯦꯂꯔꯤꯁꯦ ꯃꯌꯥꯝ, ꯕꯦꯁꯤꯛꯁꯦ 55,200ꯇꯒꯤ ꯍꯧꯔꯒ 99,750 ꯂꯩꯈꯤꯀꯣ꯫ ꯁꯤꯁꯦ ꯕꯦꯁꯤꯛꯅꯤꯀꯣ ꯁꯤꯁꯦ꯫ ꯑꯗꯨꯕꯨ ꯒ꯭ꯔꯣꯁ ꯁꯦꯂꯔꯤꯗ 1,16,914 ꯁꯦꯂꯔꯤ ꯑꯣꯏꯀꯣ꯫ ꯑꯅꯧꯕ ꯅ꯭ꯌꯨꯂꯤ ꯔꯤꯀ꯭ꯔꯨꯇꯦꯠ ꯑꯣꯏꯔꯕ RBI grade B ꯃꯦꯅꯦꯖꯔꯁꯦꯀꯣ, ꯃꯦꯅꯦꯖꯔꯒꯤ ꯐꯝꯗꯒꯤ ꯑꯗꯨꯝ ꯍꯧꯔꯗꯣꯏꯅꯤꯀꯣ꯫ ꯁꯤꯗ ꯍꯥꯎꯁ ꯔꯦꯟꯠ ꯑꯦꯂꯥꯋꯦꯟꯁꯁꯦ 15% ꯑꯣꯐ ꯕꯦꯁꯤꯛ ꯄꯦ ꯄꯤꯒꯅꯤ꯫ ꯑꯗꯨꯒ ꯊꯥ ꯈꯨꯗꯤꯡꯒꯤ 150 ꯂꯤꯇꯔꯁ ꯑꯣꯐ ꯄꯦꯇ꯭ꯔꯣꯜꯒꯤ ꯐ꯭ꯌꯨꯋꯦꯜꯒꯤ ꯆꯥꯔꯖ ꯄꯤꯒꯅꯤꯀꯣ꯫ ꯑꯗꯨꯒ ꯁꯤꯗ ꯑꯍꯦꯟꯕ ꯑꯦꯂꯥꯋꯦꯟꯁꯅꯆꯤꯡꯕ, ꯄꯔꯛꯁ ꯑꯦꯟ ꯑꯦꯂꯥꯋꯦꯟꯁ ꯃꯌꯥꯝ ꯄꯤꯕꯅꯤꯀꯣ꯫ ꯌꯥꯝꯅ ꯆꯥꯎꯔꯕ ꯄꯣꯁ ꯚꯦꯀꯦꯟꯁꯤꯅꯤ ꯍꯥꯏꯔꯤꯕ RBI grade B ꯍꯥꯏꯔꯤꯕꯁꯤ꯫ ꯃꯥꯒꯤ ꯗꯤꯇꯦꯜ ꯑꯦꯛꯁꯄ꯭ꯂꯦꯅꯦꯁꯟ ꯇꯧꯖꯔꯛꯑꯒꯦ꯫ ꯚꯦꯀꯦꯟꯁꯤ 94ꯅꯤ, ꯑꯣꯜ ꯏꯟꯗꯤꯌꯥ ꯂꯦꯚꯦꯜ ꯖꯣꯕꯅꯤꯀꯣ꯫ ꯁꯤꯒꯤ ꯔꯦꯖꯤꯁꯇ꯭ꯔꯦꯁꯟ ꯇꯧꯕꯒꯤ ꯃꯇꯝꯁꯦ 25 ꯖꯨꯂꯥꯏꯗꯒꯤ ꯍꯧꯔꯦ, ꯑꯗꯨꯒ 16 ꯑꯥꯒꯁꯇ ꯂꯥꯁ ꯗꯦꯠ ꯑꯣꯏꯒꯅꯤ꯫ ꯑꯣꯜ ꯑꯣꯚꯔ ꯏꯟꯗꯤꯌꯥꯒꯤ RBI ꯑꯣꯐꯤꯁꯁꯤꯡꯗ ꯇꯥꯗꯣꯏꯅꯤ ꯖꯣꯕ ꯂꯣꯀꯦꯁꯟꯁꯤ꯫ ꯁꯦꯂꯦꯛꯁꯟ ꯄ꯭ꯔꯣꯁꯦꯁꯁꯦ ꯐꯦꯁ 1, ꯐꯦꯁ 2 ꯑꯃꯗꯤ ꯏꯟꯇꯔꯚ꯭ꯌꯨ ꯂꯩꯀꯣ꯫ ꯏꯟꯇꯔꯚ꯭ꯌꯨꯒꯤ ꯄ꯭ꯔꯣꯁꯦꯁ ꯀꯃꯥꯏꯅ ꯇꯧꯕꯅꯣ ꯑꯗꯨ ꯃꯌꯥꯝꯗ ꯈꯪꯍꯟꯖꯔꯛꯀꯦ꯫ ꯁꯦꯂꯔꯤꯁꯤ 1,16,914 ꯁꯦꯂꯔꯤꯅꯤꯀꯣ꯫ ꯑꯦꯖ ꯂꯤꯃꯤꯠꯁꯤ 21ꯗꯩꯅ 30 ꯌꯔꯁꯅꯤ꯫ ꯐꯦꯁ 1ꯒꯤ ꯃꯇꯝ ꯑꯁꯤ 8 ꯁꯦꯞꯇꯦꯝꯕꯔꯗ, ꯁꯤꯁꯤꯅ DR ꯖꯦꯅꯦꯔꯦꯜꯒꯤꯅꯤꯀꯣ꯫ 14 ꯁꯦꯞꯇꯦꯝꯕꯔꯗꯁꯨ ꯇꯥꯕ ꯌꯥꯏ꯫ ꯁꯤꯁꯤꯅ ꯀꯔꯝꯕ ꯄꯣꯁꯀꯤꯅꯣ ꯍꯥꯏꯔꯗꯤ DEPR ꯑꯃꯗꯤ DSIM꯫ ꯍꯥꯏꯔꯤꯕ ꯄꯣꯁ ꯚꯦꯀꯦꯟꯁꯤꯁꯤꯡ ꯑꯁꯤ ꯀꯔꯝ ꯀꯔꯝꯕꯅꯣ ꯍꯥꯏꯕꯗꯨ ꯃꯌꯥꯝꯗ ꯈꯪꯍꯟꯖꯔꯛꯀꯦ꯫ ꯐꯦꯁ 2ꯁꯤꯅ 19 ꯑꯣꯛꯇꯣꯕꯔꯗ ꯖꯦꯅꯦꯔꯦꯜꯒꯤꯅ, 26 ꯑꯣꯛꯇꯣꯕꯔꯁꯤꯅ DEPR ꯑꯃꯗꯤ DSIMꯒꯤꯀꯣ꯫ ꯑꯦꯛꯖꯥꯝ ꯐ꯭ꯔꯤꯀ꯭ꯋꯦꯟꯁꯤ ꯆꯍꯤ ꯑꯃꯗ ꯑꯃꯨꯛꯇꯪ ꯇꯧꯏꯀꯣ ꯁꯤꯒꯤ ꯑꯦꯛꯖꯥꯝꯁꯦ꯫ ꯇꯣꯇꯦꯜ ꯅꯝꯕꯔ ꯑꯣꯐ ATMꯁꯤ RBIꯗ, RBIꯒꯤ ꯑꯦꯛꯖꯥꯝꯁꯤꯡ ꯊꯥꯒꯦ ꯍꯥꯏꯕ ꯇꯥꯔꯒꯗꯤ ꯑꯟꯔꯤꯖꯥꯔꯚꯀꯤ ꯂꯤꯃꯤꯠꯁꯦ ATM ꯃꯁꯤꯡ ꯇꯔꯨꯛꯇꯒꯤ ꯍꯦꯟꯅ ꯌꯥꯗꯦ꯫ ꯑꯗꯨꯒ ꯑꯇꯩ ꯀꯦꯇꯦꯒꯣꯔꯤꯁꯤꯡꯒꯤꯗꯤ ATM ꯃꯁꯤꯡ ꯑꯟꯂꯤꯃꯤꯇꯦꯠ ꯌꯥꯏꯀꯣ꯫ RBIꯒꯤ ꯑꯣꯐꯤꯁꯤꯌꯦꯜ ꯋꯦꯕꯁꯥꯏꯠ ꯃꯌꯥꯝ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟꯗ ꯂꯣꯏꯅ ꯍꯥꯞꯆꯔꯝꯃꯒꯦ꯫ ꯇꯣꯇꯦꯜ ꯚꯦꯀꯦꯟꯁꯤ 94ꯅꯤ꯫ ꯁꯤꯗ DR ꯖꯦꯅꯦꯔꯦꯜꯒꯤ ꯑꯣꯏꯅ ꯚꯦꯀꯦꯟꯁꯤ 66ꯅꯤ, DEPRꯒꯤ 21ꯅꯤ, DSIMꯒꯤ ꯚꯦꯀꯦꯟꯁꯤ ꯇꯔꯦꯠꯅꯤꯀꯣ꯫ ꯃꯌꯥꯝꯅ ꯈ꯭ꯋꯥꯏꯗꯒꯤ ꯑꯦꯅꯤ ꯒ꯭ꯔꯦꯖꯨꯑꯦꯠꯅ ꯑꯦꯄ꯭ꯂꯥꯏ ꯇꯧꯕ ꯌꯥꯗꯣꯏꯁꯤ ꯃꯌꯥꯝ, ꯖꯦꯅꯦꯔꯦꯜꯁꯤꯅꯤꯀꯣ, ꯒ꯭ꯔꯦꯠ B ꯖꯦꯅꯦꯔꯦꯜꯁꯤꯅꯤ ꯑꯦꯅꯤ ꯒ꯭ꯔꯦꯖꯨꯑꯦꯠꯅ ꯑꯦꯄ꯭ꯂꯥꯏ ꯇꯧꯕ ꯌꯥꯗꯣꯏꯁꯤ꯫ ꯁꯤꯒꯤ ꯃꯇꯥꯡꯗꯁꯨ ꯗꯤꯇꯦꯜ ꯑꯦꯛꯁꯄ꯭ꯂꯦꯅꯦꯁꯟ ꯇꯧꯖꯔꯛꯑꯒꯦ꯫ ꯑꯗꯨꯒ ꯁꯤꯒꯤ ꯔꯤꯇꯟ ꯑꯦꯛꯖꯥꯃꯤꯅꯦꯁꯟ, ꯄ꯭ꯔꯤꯂꯤꯝꯁ ꯑꯃꯗꯤ ꯃꯦꯟꯁꯦ ꯐꯦꯁ 1 ꯑꯃꯗꯤ ꯐꯦꯁ 2ꯁꯦ ꯂꯣꯏꯔ ꯃꯇꯨꯡꯗ ꯏꯟꯇꯔꯚ꯭ꯌꯨ ꯁꯤꯟꯒꯅꯤ꯫ ꯏꯟꯇꯔꯚ꯭ꯌꯨꯁꯤꯅ ꯗꯤꯁꯦꯝꯕꯔ 2024ꯗ ꯁꯤꯟꯒꯅꯤꯀꯣ꯫ ꯑꯦꯄ꯭ꯂꯥꯏ ꯇꯧꯕ ꯍꯧꯕ ꯌꯥꯔꯦ, 25 ꯖꯨꯂꯥꯏꯗꯒꯤ ꯑꯦꯄ꯭ꯂꯥꯏ ꯇꯧꯕ ꯍꯧꯕ ꯌꯥꯕꯅꯤ꯫ 16 ꯑꯥꯒꯁꯇ ꯂꯥꯁ ꯗꯦꯠ ꯑꯣꯏꯒꯅꯤ꯫ ꯐꯣꯔꯝ ꯐꯤꯒꯤ ꯃꯃꯜ ꯑꯁꯤ SC, ST, PWDꯒꯤ ꯑꯣꯏꯅ 100 ꯄ꯭ꯂꯁ GST ꯑꯣꯏꯒꯅꯤ꯫ ꯖꯦꯅꯦꯔꯦꯜ, OBC, EWSꯀꯤ ꯑꯣꯏꯅ 850 ꯄ꯭ꯂꯁ GST ꯑꯣꯏꯒꯅꯤ꯫ RBIꯗ ꯑꯣꯜꯔꯦꯗꯤ ꯊꯕꯛ ꯇꯧꯔꯕ ꯁ꯭ꯇꯥꯐ ꯑꯣꯏꯔꯒꯗꯤ ꯐꯣꯔꯝ ꯐꯤ ꯂꯧꯔꯣꯏ, ꯅꯤꯜ ꯑꯣꯏꯒꯅꯤꯀꯣ꯫ ꯀ꯭ꯋꯥꯂꯤꯐꯤꯀꯦꯁꯟꯁꯤ ꯒ꯭ꯔꯦꯠ B ꯖꯦꯅꯦꯔꯦꯜꯒꯤ ꯑꯣꯏꯅ ꯀ꯭ꯋꯥꯂꯤꯐꯤꯀꯦꯁꯟꯁꯤ ꯒ꯭ꯔꯦꯖꯨꯑꯦꯁꯟ ꯅꯠꯇ꯭ꯔꯒꯅ ꯄꯣꯁ ꯒ꯭ꯔꯦꯖꯨꯑꯦꯁꯟ, ꯑꯦꯅꯤ ꯗꯤꯁꯤꯄ꯭ꯂꯤꯟ, ꯑꯦꯅꯤ ꯁꯕꯖꯦꯛꯇ ꯇꯧꯔꯛꯄꯁꯤꯡ ꯂꯣꯏꯅ ꯌꯥꯒꯅꯤ꯫ ꯑꯗꯨꯒ ꯃꯤꯅꯤꯃꯝ ꯄꯥꯔꯁꯦꯟꯇꯦꯖꯁꯤ SC, ST, OBC, SC, STꯒꯤ ꯑꯣꯏꯅ 50% ꯑꯣꯏꯒꯅꯤ꯫ ꯑꯗꯨꯒ ꯖꯦꯅꯦꯔꯦꯜꯒꯤ ꯑꯣꯏꯅ 60% ꯌꯧꯒꯗꯕꯅꯤꯀꯣ꯫ ꯄꯣꯁ ꯒ꯭ꯔꯦꯖꯨꯑꯦꯁꯟꯒꯤ ꯑꯣꯏꯔꯒꯅ 55% ꯌꯧꯔꯛꯄ ꯑꯣꯏꯒꯗꯕꯅꯤ꯫ ꯑꯗꯨꯒ DEPRꯒꯤ ꯑꯣꯏꯅ ꯃꯥꯁꯇꯔ ꯗꯤꯒ꯭ꯔꯤ ꯑꯣꯏꯗ꯭ꯔꯒꯗꯤ ꯌꯥꯔꯣꯏꯀꯣ꯫ DEPRꯒꯤ ꯑꯣꯏꯅꯗꯤ ꯏꯀꯣꯅꯣꯃꯤꯛꯁꯇ ꯃꯥꯁꯇꯔ ꯗꯤꯒ꯭ꯔꯤ ꯑꯣꯏꯔꯛꯄ ꯅꯠꯇ꯭ꯔꯒꯅ ꯐꯥꯏꯅꯥꯟꯁꯇ ꯃꯥꯁꯇꯔ ꯗꯤꯒ꯭ꯔꯤ ꯂꯣꯏꯔꯛꯄ ꯀꯦꯟꯗꯤꯗꯦꯠꯁꯤꯡꯅ ꯌꯥꯒꯅꯤ꯫ ꯃꯤꯅꯤꯃꯝꯗ 55 ꯄꯥꯔꯁꯦꯟꯇꯦꯖ ꯌꯧꯒꯗꯕꯅꯤꯀꯣ꯫ ꯑꯗꯨꯒ DSIMꯒꯤ ꯑꯣꯏꯅꯁꯨ ꯃꯌꯥꯝ ꯃꯤꯅꯤꯃꯝꯗ ꯃꯥꯁꯇꯔ ꯗꯤꯒ꯭ꯔꯤ ꯑꯣꯏꯒꯗꯕꯅꯤ꯫ ꯃꯥꯁꯇꯔ ꯗꯤꯒ꯭ꯔꯤꯁꯦ ꯁ꯭ꯇꯦꯇꯤꯁꯇꯤꯛꯁꯇ ꯑꯣꯏꯕ ꯌꯥꯏ, mathematical statistics, mathematical economics, econometrics, statistics, informatics, applied statistics and informatics, ꯁꯨꯃꯥꯏꯅ ꯃꯈꯜ ꯈꯔ ꯂꯩꯔꯤꯀꯣ꯫ ꯁꯤꯁꯦ ꯃꯌꯥꯝꯗ ꯂꯩꯇꯕ ꯗꯤꯒ꯭ꯔꯤ ꯑꯣꯏꯔꯝꯕꯗꯤ ꯌꯥꯏ, ꯑꯗꯨꯕꯨ ꯈ꯭ꯋꯥꯏꯗꯒꯤ ꯃꯌꯥꯝꯅ ꯂꯣꯏꯅ ꯊꯥ ꯌꯥꯕ ꯄꯣꯁ ꯚꯦꯀꯦꯟꯁꯤ ꯍꯥꯏꯔꯒꯗꯤ ꯒ꯭ꯔꯦꯠ B ꯖꯦꯅꯦꯔꯦꯜꯁꯦ ꯑꯣꯏꯗꯣꯏꯅꯤꯀꯣ꯫ ꯁꯤꯗ ꯒ꯭ꯔꯦꯖꯨꯑꯦꯁꯟ, ꯑꯦꯅꯤ ꯒ꯭ꯔꯦꯖꯨꯑꯦꯁꯟꯗꯨꯒ ꯃꯤꯅꯤꯃꯝ 60% ꯌꯧꯕ ꯑꯣꯏꯔꯒꯗꯤ ꯂꯣꯏꯅ ꯌꯥꯒꯅꯤ꯫ SC, ST ꯑꯣꯏꯔꯒꯗꯤ 50%ꯗꯒꯤ ꯑꯗꯨꯝ ꯌꯥꯅꯤꯀꯣ ꯑꯦꯄ꯭ꯂꯥꯏ ꯇꯧꯕꯁꯤ꯫ ꯃꯥꯒꯤ ꯑꯦꯛꯖꯥꯝ ꯄꯦꯇꯔꯟ ꯑꯁꯤ ꯐꯦꯁ 1 ꯑꯃꯗꯤ ꯐꯦꯁ 2 ꯇꯧꯏ꯫ ꯐꯦꯁ 1ꯁꯤꯗ ꯍꯪꯗꯣꯏꯁꯤ 200 ꯀꯣꯏꯁꯟ, 200 ꯃꯥꯔꯛꯁ, 2 ꯑꯋꯥꯔ ꯃꯇꯝ ꯄꯤꯒꯅꯤꯀꯣ꯫ General awareness, quantitative aptitude, English language ꯑꯃꯗꯤ ꯔꯤꯖꯅꯤꯡ, ꯁꯦꯛꯁꯟ ꯃꯔꯤ ꯊꯣꯛꯅ ꯈꯥꯏꯗꯣꯛꯀꯅꯤꯀꯣ꯫ ꯑꯗꯨꯒ ꯃꯦꯟꯁꯇꯗꯤ, ꯁꯤꯗꯤ ꯄ꯭ꯔꯤꯂꯤꯝꯁꯀꯤꯅꯤ, ꯄ꯭ꯔꯤꯂꯤꯝꯁꯀꯤꯁꯦ 2 ꯑꯋꯥꯔꯁꯀꯤ ꯃꯇꯝ ꯄꯤ꯫ ꯃꯦꯟꯁꯇꯗꯤ ꯁꯦꯄꯔꯦꯠ ꯄꯦꯄꯔꯁ ꯂꯣꯏ ꯂꯩꯒꯅꯤꯀꯣ꯫ ꯖꯦꯅꯦꯔꯦꯜꯒꯤ ꯑꯣꯏꯅꯗꯤ ꯄꯦꯄꯔ 1, 2, 3 ꯑꯍꯨꯝꯃꯛ ꯊꯥꯒꯅꯤ꯫ DEPR ꯑꯃꯗꯤ DSIM ꯍꯥꯏꯔꯤꯕ ꯄꯣꯁ ꯚꯦꯀꯦꯟꯁꯤꯁꯤꯡꯁꯤꯒꯤ ꯑꯣꯏꯅꯗꯤ ꯄꯦꯄꯔ 2 ꯑꯃꯗꯤ ꯄꯦꯄꯔ 3 ꯑꯣꯏꯒꯅꯤꯀꯣ꯫ ꯄꯦꯄꯔ 1 ꯑꯃꯗꯤ ꯄꯦꯄꯔ 3ꯁꯦ 50% ꯑꯣꯕꯖꯦꯛꯇꯤꯞ ꯇꯥꯏꯞꯅꯤ, 50% ꯗꯤꯁꯀ꯭ꯔꯤꯞꯇꯤꯞꯅꯤ꯫ ꯑꯗꯨꯒ ꯄꯦꯄꯔ 2ꯁꯤꯗꯤ ꯗꯤꯁꯀ꯭ꯔꯤꯞꯇꯤꯞ ꯈꯛꯇꯅꯤꯀꯣ꯫ ꯑꯗꯣ ꯄꯦꯄꯔ ꯈꯨꯗꯤꯡꯃꯛ 100 ꯃꯥꯔꯛ ꯀꯦꯔꯤ ꯇꯧꯒꯅꯤ꯫ ꯏꯪꯂꯤꯁ ꯄꯦꯄꯔꯁꯤꯡꯁꯦ ꯗꯤꯁꯀ꯭ꯔꯤꯞꯇꯤꯞ ꯇꯥꯏꯞ ꯑꯣꯏꯒꯅꯤꯀꯣ꯫ ꯏꯀꯣꯅꯣꯃꯤꯛꯁ ꯑꯃꯗꯤ social issues paper number 1 objective ꯑꯣꯏꯒꯅꯤ, 30 ꯀ꯭ꯋꯦꯁꯆꯟ, 30 ꯃꯤꯅꯤꯠ ꯄꯤꯒꯅꯤ, 50 ꯃꯥꯔꯛꯁ꯫ ꯗꯤꯁꯀ꯭ꯔꯤꯞꯇꯤꯞꯇ 90 ꯃꯤꯅꯤꯠꯁ ꯄꯤꯒꯅꯤ, 50 ꯃꯥꯔꯛꯁ ꯀꯦꯔꯤ ꯇꯧꯒꯅꯤ꯫ ꯏꯪꯂꯤꯁꯀꯤ ꯔꯥꯏꯇꯤꯡ ꯁ꯭ꯀꯤꯜꯒꯤ ꯑꯣꯏꯅ ꯗꯤꯁꯀ꯭ꯔꯤꯞꯇꯤꯞ ꯑꯣꯏꯒꯅꯤ, 90 ꯃꯤꯅꯤꯠꯁ ꯄꯤꯒꯅꯤ, 100 ꯃꯥꯔꯛ ꯀꯦꯔꯤ ꯇꯧꯒꯅꯤ꯫ Finance and management paper number 3ꯗ ꯑꯣꯏꯒꯅꯤ, ꯑꯣꯕꯖꯦꯛꯇꯤꯞꯇ 30 ꯃꯤꯅꯤꯠ ꯄꯤꯔꯒ 50 ꯃꯥꯔꯛꯁꯀꯤ ꯍꯪꯒꯅꯤ꯫ ꯗꯤꯁꯀ꯭ꯔꯤꯞꯇꯤꯞꯇ 90 ꯃꯤꯅꯤꯠꯁ ꯄꯤꯔꯒ 50 ꯃꯥꯔꯛꯁꯀꯤ ꯍꯪꯒꯅꯤꯀꯣ꯫ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯇꯦꯛꯁꯕꯨꯛ ꯍꯥꯏꯕ ꯑꯦꯞꯁꯦ ꯗꯥꯎꯟꯂꯣꯗ ꯇꯧꯕꯤꯔꯣ, ꯑꯗꯨꯒ ꯇꯦꯛꯁꯕꯨꯛꯁꯤꯒꯤ ꯌꯔꯂꯤ ꯄꯥꯁ ꯄ꯭ꯔꯣ ꯍꯥꯏꯔꯤꯕ ꯁꯕꯁꯀ꯭ꯔꯤꯞꯁꯟꯁꯤ ꯂꯧꯁꯤꯟꯕꯤꯔꯣ꯫ ꯃꯌꯥꯝ ꯑꯣꯐꯔ ꯂꯩꯔꯤꯉꯩꯗ ꯂꯧꯁꯤꯟꯕꯤꯍꯧꯔꯣ꯫ ꯃꯌꯥꯝꯅ ꯂꯩꯕ ꯃꯇꯝꯗ T2M ꯍꯥꯏꯕ ꯀꯣꯗꯁꯦ ꯁꯤꯖꯤꯟꯅꯕꯤꯌꯨ, ꯑꯦꯄ꯭ꯂꯥꯏ ꯀꯨꯄꯟꯗ ꯆꯪꯉꯒ, ꯑꯗꯨꯒ ꯃꯦꯛꯁꯤꯃꯝ ꯗꯤꯁꯀꯥꯎꯟ ꯐꯪꯕꯤꯌꯨ꯫ 12%ꯒꯤ ꯗꯤꯁꯀꯥꯎꯟ ꯐꯪꯉ ꯃꯇꯨꯡꯗ 395ꯇ ꯐꯪꯒꯅꯤꯀꯣ꯫ ꯍꯥꯏꯔꯤꯕ ꯂꯤꯃꯤꯇꯦꯗ ꯄꯦꯔꯤꯌꯗꯀꯤ ꯑꯣꯐꯔ ꯑꯁꯤ 31 ꯖꯨꯂꯥꯏꯗ ꯂꯣꯏꯔꯒꯅꯤ꯫ ꯑꯗꯨꯅ ꯑꯣꯐꯔꯁꯤ ꯂꯣꯏꯗ꯭ꯔꯤꯉꯩꯗ ꯃꯌꯥꯝ ꯇꯦꯛꯁꯕꯨꯛ ꯌꯔꯂꯤ ꯄꯥꯁ ꯄ꯭ꯔꯣꯁꯦ ꯂꯩꯔꯒ ꯑꯦꯛꯖꯥꯝꯁꯤꯡ ꯑꯁꯤꯒꯤ ꯄ꯭ꯔꯤꯄꯦꯔꯦꯁꯟ ꯇꯧꯕꯗ ꯃꯌꯥꯝ ꯈꯨꯗꯣꯡꯆꯥꯕ ꯂꯧꯕꯤꯌꯨ꯫ ꯇꯦꯛꯁꯕꯨꯛ ꯌꯔꯂꯤ ꯄꯥꯁ ꯄ꯭ꯔꯣ ꯂꯩꯕꯒꯤ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦ꯫ ꯃꯌꯥꯝ ꯍꯧꯖꯤꯛ RBI grade Bꯒꯤ ꯃꯣꯛ ꯇꯦꯁ ꯁꯤꯔꯤꯁ ꯊꯥꯒꯦ ꯍꯥꯏꯔꯒꯁꯨ ꯂꯣꯏꯅ ꯌꯥꯎꯔꯕꯅꯤꯀꯣ꯫ ꯑꯦꯅꯤ ꯒꯣꯔꯃꯦꯟ ꯖꯣꯕ, CGLꯒꯤ CPO, CHSL, MTS, ꯔꯦꯜꯋꯦꯒꯤ ꯑꯣꯏꯒꯦꯔꯥ, RPFꯀꯤ ꯀꯟꯁꯇꯦꯕꯜ SIꯒꯤꯕꯨ ꯑꯣꯏꯒꯦꯔꯥ, RRB, NTPCꯒꯤꯕꯨ ꯑꯣꯏꯒꯦꯔꯥ, ꯕꯦꯡꯀꯤꯡꯒꯤꯕꯨ ꯑꯣꯏꯒꯦꯔꯥ, ꯂꯣꯏꯅ ꯇꯦꯛꯁꯕꯨꯛꯇ ꯂꯣꯏꯅ ꯐꯪꯕꯅꯤ꯫ ꯄ꯭ꯔꯤꯚꯤꯌꯁ ꯌꯔ ꯀ꯭ꯋꯦꯁꯆꯟꯁꯤꯡꯁꯨ PDF ꯐꯣꯔꯃꯦꯠꯇ ꯗꯥꯎꯟꯂꯣꯗ ꯇꯧꯕꯁꯨ ꯌꯥꯒꯅꯤ꯫ ꯑꯦꯅꯤ ꯒꯣꯔꯃꯦꯟ ꯖꯣꯕ ꯂꯣꯏꯅ ꯑꯦꯛꯁꯦꯁꯦꯕꯜ ꯑꯣꯏꯒꯅꯤꯀꯣ, ꯑꯃꯨꯛꯇꯪ ꯆꯍꯤ ꯑꯃꯒꯤ ꯂꯩꯈꯤꯕꯁꯤꯅ꯫ RBI grade Bꯒꯤ ꯏꯟꯇꯔꯚ꯭ꯌꯨꯒꯤ ꯄ꯭ꯔꯣꯁꯦꯁꯁꯦ, ꯃꯥꯒꯤ ꯁꯣꯔꯠ ꯂꯤꯁꯇꯤꯡ ꯇꯧꯕꯁꯦ ꯄꯦꯄꯔ 1, ꯄꯦꯄꯔ 2, ꯄꯦꯄꯔ 3 ꯄꯨꯂꯞ ꯀꯝꯕꯥꯏꯟ ꯇꯧꯒꯅꯤꯀꯣ꯫ ꯏꯟꯇꯔꯚ꯭ꯌꯨꯒꯤ ꯃꯥꯔꯛꯁꯦ 75 ꯀꯦꯔꯤ ꯇꯧꯒꯅꯤ꯫ ꯑꯗꯨꯒ ꯁꯥꯏꯀꯣꯃꯦꯇ꯭ꯔꯤꯛ ꯇꯦꯁ ꯍꯥꯏꯅ ꯇꯧꯒꯅꯤꯀꯣ꯫ ꯁꯥꯏꯀꯣꯃꯦꯇ꯭ꯔꯤꯛ ꯇꯦꯁꯁꯦ ꯕꯦꯡꯅ ꯇꯧꯒꯗꯕꯅꯤ, ꯏꯟꯇꯔꯚ꯭ꯌꯨ ꯌꯧꯗ꯭ꯔꯤꯉꯩꯗ ꯇꯧꯒꯗꯕꯅꯤꯀꯣ꯫ ꯁꯤꯗ ꯃꯥꯔꯛꯇꯤ ꯑꯦꯂꯣꯠ ꯇꯧꯗꯦ, ꯑꯗꯨꯕꯨ ꯁꯤꯗ ꯈꯟꯗꯕꯗꯤ ꯌꯥꯗꯦꯀꯣ꯫ ꯏꯟꯇꯔꯚ꯭ꯌꯨꯒꯤ ꯂꯦꯡꯒ꯭ꯋꯦꯖꯁꯦ ꯍꯤꯟꯗꯤ ꯅꯠꯇ꯭ꯔꯒ ꯏꯪꯂꯤꯁ ꯀꯦꯟꯗꯤꯗꯦꯠꯁꯤꯡꯅ ꯑꯄꯥꯝꯕ ꯈꯜꯂꯒ ꯇꯧꯒꯗꯕꯅꯤ꯫ 75 ꯃꯥꯔꯛꯅꯤꯀꯣ ꯀꯦꯔꯤ ꯇꯧꯗꯣꯏꯁꯦ ꯏꯟꯇꯔꯚ꯭ꯌꯨꯒꯤ ꯄ꯭ꯔꯣꯁꯦꯁꯁꯤꯗ꯫ ꯄ꯭ꯔꯤꯚꯤꯌꯁ ꯌꯔ ꯀꯠ ꯑꯣꯐꯁꯦ 2023ꯒꯤ ꯄ꯭ꯔꯤꯂꯤꯝꯁꯀꯤ ꯀꯠ ꯑꯣꯐꯁꯦ 54.25 ꯑꯣꯏꯈꯤ, 2022ꯒꯤꯅ 63.75 ꯑꯣꯏꯈꯤ, 2021ꯅ 66.75꯫ ꯀꯠ ꯑꯣꯐꯁꯦ ꯍꯟꯊꯔꯛꯑꯦꯀꯣ, ꯑꯦꯛꯖꯥꯝꯁꯦ ꯂꯨꯕ ꯍꯦꯟꯒꯠꯂꯛꯄꯩꯅꯤ꯫ ꯑꯗꯨꯒ ꯐꯦꯁ 2ꯒꯤ ꯑꯣꯏꯅ ꯑꯦꯒ꯭ꯔꯤꯒꯦꯠ ꯀꯠ ꯑꯣꯐ ꯃꯥꯔꯛꯁꯤ 169 ꯑꯣꯏꯈꯤ꯫ ꯑꯗꯨꯒ ꯔꯤꯇꯟ ꯃꯥꯔꯛꯀꯤ ꯑꯣꯏꯅꯗꯤ 229 ꯑꯣꯏꯈꯤꯀꯣ꯫ ꯁꯨꯃꯥꯏꯅ ꯀꯠ ꯑꯣꯐꯁꯤꯡꯁꯦ ꯈꯔ ꯈꯔ ꯂꯣꯏ ꯍꯟꯊꯔꯦ, ꯃꯃꯥꯡꯒꯤ ꯂꯩꯈꯤꯕ ꯆꯍꯤꯁꯤꯡꯁꯤꯗꯒꯤ ꯈꯔ ꯈꯔ ꯍꯟꯊꯔꯦ꯫ ꯑꯗꯨꯅ ꯑꯗꯨ ꯚꯦꯀꯦꯟꯁꯤꯁꯨ ꯀꯩꯁꯨ ꯌꯥꯝꯗꯦꯀꯣ, ꯁꯤꯗꯤ 94 ꯚꯦꯀꯦꯟꯁꯤꯅꯤ꯫ ꯌꯥꯝꯅ ꯆꯥꯎꯕ, ꯔꯤꯄꯨꯇꯦꯠ ꯑꯣꯏꯕ, ꯌꯥꯝꯅ ꯔꯦꯁꯄꯦꯛꯇꯦꯕꯜ ꯑꯣꯏꯕ ꯐꯔꯝ ꯑꯃ ꯑꯣꯏꯔꯤꯀꯣ, RBI grade B ꯈꯜꯂꯦ ꯍꯥꯏꯔꯒꯗꯤ꯫ ꯃꯌꯥꯝ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ SSC coaching Manipuri ꯍꯥꯏꯔꯤꯕ ꯌꯨꯇ꯭ꯌꯨꯕ ꯆꯦꯅꯦꯜꯁꯦ ꯁꯕꯁꯀ꯭ꯔꯥꯏꯕ ꯇꯧꯁꯤꯟꯕꯤꯔꯣ꯫ ꯍꯥꯏꯔꯤꯕ ꯆꯦꯅꯦꯜꯁꯤꯗ ꯃꯌꯥꯝꯅ ꯄ꯭ꯂꯦꯂꯤꯁꯇ ꯆꯪꯉꯒ ꯆꯦꯞꯇꯔꯁꯤꯡ, ꯆꯦꯞꯇꯔ ꯋꯥꯏꯁ ꯚꯤꯗꯤꯑꯣ ꯂꯣꯏꯅ ꯐꯣꯔꯃꯦꯠ ꯂꯣꯏꯅ ꯁꯦꯝꯃꯒ ꯊꯥꯒꯠꯈ꯭ꯔꯕꯅꯤ꯫ ꯆꯦꯞꯇꯔꯁꯤꯡ ꯑꯁꯤꯒꯤ ꯃꯌꯥꯝ ꯂꯦꯛꯆꯔꯁꯤꯡ ꯌꯦꯡꯉꯒ ꯃꯌꯥꯝ ꯑꯦꯅꯤ ꯆꯦꯞꯇꯔꯁꯤꯡꯒꯤ ꯁ꯭ꯃꯥꯔꯠ ꯑꯦꯄ꯭ꯔꯣꯆ ꯁꯤꯖꯤꯟꯅꯔꯒ ꯕꯦꯁꯤꯛꯇꯒꯤ ꯍꯥꯟꯅ ꯍꯣꯠꯂꯝꯃꯒ ꯃꯇꯝ ꯌꯥꯝ ꯆꯪꯕ, ꯇꯥꯏꯝ ꯀꯟꯖꯨꯃꯤꯡ ꯑꯣꯏꯕꯗꯣ, ꯑꯗꯨꯒꯤ ꯃꯥꯌꯣꯛꯅꯕ ꯈꯨꯗꯣꯡ ꯅꯨꯡꯉꯥꯏꯇꯕꯁꯤꯡ ꯃꯥꯌꯣꯛꯅꯕ, ꯃꯇꯝ ꯇꯥꯏꯝ ꯃꯦꯅꯦꯖꯃꯦꯟ ꯉꯝꯗꯕꯅꯆꯤꯡꯕꯗꯣ, ꯑꯗꯨ ꯃꯌꯥꯝꯗꯣ ꯂꯣꯏꯅ ꯑꯣꯚꯔꯀꯝ ꯇꯧꯕ ꯉꯝꯅꯕ ꯆꯦꯅꯦꯜ ꯑꯁꯤꯗꯒꯤ ꯃꯌꯥꯝ ꯃꯦꯠꯁꯀꯤ ꯁꯦꯛꯁꯟ ꯑꯁꯤ ꯂꯥꯏꯊꯣꯛꯅꯕ ꯈꯨꯗꯣꯡꯆꯥꯕꯁꯤꯡ ꯃꯌꯥꯝ ꯄꯨꯟꯅ ꯂꯧꯃꯤꯟꯅꯁꯤ꯫ ꯈ꯭ꯋꯥꯏꯗꯒꯤ ꯂꯨꯕ, ꯈ꯭ꯋꯥꯏꯗꯒꯤ ꯃꯇꯝ ꯆꯪꯕ, ꯑꯩꯈꯣꯏꯅ ꯇꯥꯏꯝ ꯃꯦꯅꯦꯖꯃꯦꯟꯗ ꯌꯥꯝꯅ ꯄ꯭ꯔꯣꯕ꯭ꯂꯦꯝ ꯂꯩ ꯍꯥꯏꯕ ꯁꯕꯖꯦꯛ ꯃꯦꯠꯁꯁꯦ ꯌꯥꯝꯅ ꯂꯥꯏꯊꯣꯛꯅꯕ ꯈ꯭ꯋꯥꯏꯗꯒꯤ ꯑꯔꯥꯏꯕꯗ ꯑꯣꯏꯍꯜꯂꯁꯤ꯫ ꯑꯗꯨꯒ ꯁ꯭ꯃꯥꯔꯠ ꯑꯦꯄ꯭ꯔꯣꯆꯇꯅꯤ ꯍꯣꯠꯇꯣꯏꯁꯦ, ꯇꯥꯏꯞ ꯋꯥꯏꯁ, ꯇꯣꯄꯤꯛ ꯋꯥꯏꯁ ꯇꯧꯒꯅꯤ, ꯄ꯭ꯔꯤꯚꯤꯌꯁ ꯌꯔ ꯀꯣꯏꯁꯟ ꯂꯣꯏꯅ ꯁꯣꯜꯕ ꯇꯧꯒꯅꯤ, ꯁ꯭ꯃꯥꯔꯠ PDF class note ꯂꯣꯏꯅ ꯃꯌꯥꯝꯗ ꯁꯄ꯭ꯂꯥꯏ ꯇꯧꯒꯅꯤꯀꯣ꯫ ꯑꯦꯅꯤ ꯀꯣꯏꯁꯟ ꯍꯣꯠꯄ ꯃꯇꯝꯗ ꯍꯣꯠꯂꯤꯕ ꯀꯣꯏꯁꯟꯁꯦ ꯀꯔꯤꯒꯤꯅꯣ, ꯃꯦꯊꯠꯁꯦ ꯀꯔꯤꯒꯤ ꯁꯤꯖꯤꯟꯅꯔꯤꯅꯣ, ꯀꯔꯤꯒꯨꯝꯕ ꯀꯣꯏꯁꯟꯁꯦ ꯂꯩꯊꯣꯛ ꯂꯩꯁꯤꯟ ꯇꯧꯔꯗꯤ ꯀꯃꯥꯏꯅ ꯁꯣꯜꯕ ꯇꯧꯒꯅꯤ, ꯀꯣꯏꯁꯟꯒꯤ ꯇ꯭ꯔꯤꯛꯁ ꯑꯃꯗꯤ ꯇꯤꯞꯁꯤꯡ ꯃꯌꯥꯝꯗꯣ ꯂꯣꯏꯅ ꯈꯪꯍꯟꯒꯅꯤ꯫ ꯑꯦꯛꯖꯥꯝ ꯇꯦꯛꯅꯤꯛꯁ ꯑꯃꯗꯤ ꯑꯦꯛꯖꯥꯝ ꯁ꯭ꯇ꯭ꯔꯦꯇꯦꯖꯤꯁꯤꯡ ꯂꯣꯏꯅ ꯂꯥꯏꯔꯤꯛ ꯇꯥꯛꯄ ꯃꯇꯝꯗ ꯃꯌꯥꯝꯒ ꯄꯨꯟꯅ ꯈꯪꯅꯕ ꯄꯨꯟꯅ ꯍꯣꯠꯅꯃꯤꯟꯅꯒꯅꯤ꯫ ꯉꯁꯤꯒꯤ ꯑꯣꯏꯅꯗꯤ ꯑꯞꯗꯦꯠꯁꯤꯒ ꯂꯣꯏꯅꯅ ꯃꯌꯥꯝ ꯃꯇꯥꯡꯁꯤꯗ ꯇꯦꯟꯁꯤꯟꯖꯔꯒꯦ꯫ RBI grade Bꯒꯤ PDF ꯑꯃꯗꯤ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯃꯒꯦ꯫ ꯃꯌꯥꯝꯕꯨ ꯑꯃꯨꯛ ꯍꯟꯅ ꯈꯨꯔꯨꯝꯖꯔꯤ꯫ Thank you.